ꯍꯧꯖꯤꯛ ꯂꯩꯖꯦ ꯀꯛꯆꯤꯡ ꯕꯖꯥꯔꯅꯦ ꯇꯨ ꯌꯦꯡꯕꯤꯌꯨ ꯕꯖꯥꯔꯅꯦ ꯀꯛꯆꯤꯡꯗ ꯀꯣꯏ ꯂꯥꯛꯏꯅꯦ ꯀꯣꯏ ꯅꯨꯡꯁꯤꯔꯕꯤꯅ ꯑꯃꯁꯨ ꯀꯛꯆꯤꯡꯗ ꯂꯥꯛꯎ ꯑꯝꯇ ꯂꯥꯛꯄꯤꯌꯨ ꯀ ꯍꯥꯏꯔꯦꯀꯣ ꯀꯩꯅꯣꯁꯤ ꯑꯗꯣ ꯑꯩꯁꯨ ꯑꯩꯈꯣꯏꯁꯤꯗ ꯀꯛꯆꯤꯡꯗ ꯌꯣꯜꯂꯤꯕ ꯏꯃꯥꯁꯤꯡꯁꯤꯒꯤ ꯈꯔ ꯃꯇꯦꯡ ꯄꯣꯠ ꯂꯩꯔꯀꯥꯟꯗ ꯑꯉꯝꯕ ꯃꯇꯦꯡ ꯄꯥꯡꯕ ꯌꯥꯎꯔꯒ ꯄꯥꯡꯉꯝꯒꯦ ꯄꯣꯠ ꯂꯩꯕ ꯑꯣꯏꯅ ꯂꯣꯏ ꯃꯌꯥꯝ ꯃꯇꯦꯡ ꯄꯥꯡ ꯉꯝꯕꯗꯤ ꯅꯠꯇꯦꯀꯣ ꯀꯛꯆꯤꯡ ꯕꯖꯥꯔ ꯏꯃꯥꯒꯤ ꯈꯨꯂꯥꯡꯒ ꯀꯧꯗ꯭ꯔꯤ ꯍꯥꯏꯔꯣ ꯀꯩ ꯂꯩꯁꯤꯒꯦ ꯁꯤꯗꯤ ꯊꯕꯤꯁꯦ ꯀꯦꯖꯤꯗ ꯀꯌꯥ ꯁꯥꯏꯅꯣ ꯍꯣ ꯄꯤꯔꯣ ꯃꯌꯥꯝ ꯀꯛꯆꯤꯡ ꯕꯖꯥꯔꯅꯦ ꯀꯣꯏ ꯂꯥꯛꯏꯅꯤꯅꯦ ꯑꯩꯗꯤ ꯌꯥꯄꯣꯠ ꯃꯌꯥꯗꯩꯅꯤ ꯏꯃꯥ ꯉꯁꯤꯗꯤ ꯀꯛꯆꯤꯡ ꯀꯣꯏꯔꯨꯒꯦꯅ ꯅꯤꯐꯨꯅꯦ ꯍꯥꯏꯔꯕ ꯀꯦꯖꯤꯗ ꯑꯣ ꯄꯤꯔꯣ ꯀꯦꯖꯤ ꯑꯅꯤ ꯄꯤꯔꯣ ꯆꯥꯝꯃꯒꯤ ꯄꯤꯔꯣ 이마대주 세보째 칸비로 오빠 쌈 띠비로 비로 이마 손님 짝짝 이놈 많이 연당 넣게 야래 야야야 아두 시제 또 빨리 나 짜는 나오는 거 진짜 삐 짜토 하고 짜토 삐네 는 지들아 아이기디 라게 얌얌만 그래 칼 호로 아이 부모가 말어 칼럭토 오토바 람라베 바이 부에바 나지 칼럭토 람얌 라베 바이 부가 말어봐 나 카브라토 오이제노 시시 야말레 하바 아이 카가럭 토고 아이 람라베 하바 야야레 야 호럭 토고 오 담마 오 아두도 비라 누자 ꯊꯣꯠ ꯑꯩ ꯅꯨꯡꯁꯤꯗꯤ ꯄꯤꯅꯤꯀꯣ ꯀꯩ ꯂꯧꯁꯤꯒꯤ ꯇꯩꯃꯒꯤ ꯑꯃ ꯅꯨꯡꯉꯥꯏꯇꯦ ꯑꯩꯁꯦ ꯄꯨꯂꯞ ꯇꯧꯒꯦ ꯎꯃꯣꯔꯣꯛ ꯑꯣꯏ ꯂꯧꯒꯦ ꯎꯃꯣꯔꯣꯛ ꯑꯣꯏ ꯂꯧꯒꯦ ꯈꯪꯗꯦ ꯀꯌꯥꯒꯤ ꯇꯧꯔꯤꯅꯣ ꯈꯪꯗꯦꯗ ꯍꯣꯏ ꯌꯥꯏꯅꯤ ꯌꯥꯡꯈꯩꯒꯤꯗ ꯆꯥꯝꯃꯒꯤꯗ ꯇꯞꯄꯤꯔꯣ ꯈꯪꯗꯦ ꯎꯃꯣꯔꯣꯛꯇꯤ ꯃꯣꯔꯣꯛ ꯌꯥꯏ ꯑꯆꯧ ꯇꯧꯕꯤꯌꯨ ꯌꯥꯝ ꯇꯧꯗꯁꯨ ꯌꯥꯝ ꯇꯧꯗꯁꯨ ꯌꯥꯏ ꯑꯗꯨꯝ ꯇꯧꯔꯒꯦꯗ ꯌꯥꯔꯦ ꯌꯥꯝꯃꯟꯈ꯭ꯔꯦ ꯌꯥꯔꯦ ꯆꯥꯕꯗ ꯌꯥꯝ ꯐꯔꯦ ꯊꯦꯡꯛ ꯌꯨ ꯑꯗꯨꯗꯤ ꯄꯤꯔꯅꯨ ꯆꯥꯊꯣꯛ ꯀꯩꯒꯤꯅꯣꯕ ꯑꯩꯗꯤ ꯇꯣꯂꯣꯞ ꯆꯥꯏꯌꯦ ꯑꯗꯨ ꯁꯤꯗꯤ ꯄꯤꯅꯤ ꯑꯁ ꯑꯗꯨꯗꯤ ꯃꯣꯔꯣꯛ ꯑꯃꯒ ꯍꯥꯞꯄꯨꯅ ꯌꯥꯔꯦ ꯌꯥꯝꯃꯟꯈ꯭ꯔꯦ ꯌꯥꯔꯦ ꯑꯩꯗꯤ ꯂꯝ ꯂꯥꯞꯄꯦ ꯍꯥꯏꯕ ꯏꯌꯥꯔꯄꯣꯔꯠꯇ ꯁꯨꯝ ꯀꯣꯏ ꯂꯥꯛꯄꯅꯦ ꯍꯥꯏꯕ ꯀꯛꯆꯤꯡꯗ